ꯑꯩꯈꯣꯏ ꯍꯤꯡꯉꯤ ꯁꯣꯔ ꯍꯣꯜꯂꯤꯗꯅ, ꯅꯠꯇ꯭ꯔꯥ? ꯂꯝꯕꯤ ꯄꯥꯛꯊꯣꯔꯛꯏ, ꯒꯥꯔꯤ ꯑꯅꯧ ꯑꯅꯧꯕ ꯆꯦꯜꯂꯤ, ꯑꯅꯧ ꯑꯅꯧꯕ ꯄꯣꯠꯊꯣꯛ ꯃꯌꯥꯝ ꯑꯃ, ꯑꯔꯪ ꯑꯔꯥꯛ ꯃꯌꯥꯝ ꯑꯃ ꯌꯧꯁꯤꯜꯂꯛꯏ ꯀꯣ꯫ ꯍꯥꯏꯕꯗꯤ ꯁꯦꯟꯖꯥꯎ ꯄꯥꯏꯕ ꯃꯌꯥꯝꯒꯤ ꯑꯔꯪ ꯑꯔꯥꯛ ꯃꯌꯥꯝꯗꯨꯅ ꯑꯩꯈꯣꯏꯒꯤ ꯃꯤꯆꯝ ꯃꯤꯌꯥꯝꯗꯤ, ꯃꯅꯤꯄꯨꯔꯒꯤ 80%ꯇꯤ ꯁꯦꯟꯊꯣꯛ ꯂꯝꯕꯤ ꯌꯥꯝꯅ ꯂꯩꯇꯕ, ꯂꯥꯏꯔꯕꯒꯤ, ꯁꯣꯔꯤ, ꯄꯟꯈꯩ ꯃꯈꯥꯗ ꯂꯩꯕ ꯃꯤꯅ ꯑꯌꯥꯝꯕꯅꯦꯕ꯫ ꯆꯥꯎꯈꯠꯂꯦꯅ ꯃꯄꯥꯟ ꯊꯣꯡꯗ ꯎꯔꯒꯁꯨ, ꯅꯤꯡꯇꯝꯕꯒꯤ ꯑꯗꯨꯒꯨꯝꯕ ꯄꯨꯟꯁꯤꯔꯣꯜ ꯑꯃꯗ ꯍꯤꯡꯉꯦ ꯍꯥꯏꯅ ꯂꯧꯔꯒꯁꯨ, ꯑꯩꯈꯣꯏ ꯑꯁꯤ ꯇꯁꯦꯡꯅꯗꯤ ꯅꯤꯡꯇꯝꯕ ꯃꯤꯌꯥꯝ ꯑꯗꯨꯒꯨꯝꯕ ꯐꯨꯔꯨꯞꯇꯤ ꯑꯣꯏꯗ꯭ꯔꯤ ꯍꯥꯏꯇꯥꯔꯦ꯫ ꯑꯩ ꯋꯥꯈꯜꯗ ꯅꯤꯡꯇꯝꯕ ꯍꯥꯏꯁꯦ ꯂꯩꯄꯥꯛ ꯑꯃ ꯅꯤꯡꯇꯝꯃꯦꯅ ꯂꯥꯎꯊꯣꯛꯄ ꯈꯛꯇꯅ ꯌꯥꯗꯦꯕ꯫ ꯅꯤꯡꯇꯝꯕꯒꯤ ꯈ꯭ꯋꯥꯏꯗꯒꯤ ꯃꯔꯨꯑꯣꯏꯕ ꯋꯥꯍꯟꯊꯣꯛꯇꯤ ꯏꯪꯅ ꯇꯞꯅ ꯅꯦ ꯇꯥꯅ ꯍꯤꯡꯕ ꯉꯝꯕ ꯄꯨꯟꯁꯤꯔꯣꯜ ꯑꯃ ꯁꯦꯝꯒꯠꯄꯅꯦꯕ꯫ ꯂꯣꯏꯅꯅ ꯍꯦꯟꯅ ꯃꯔꯨꯑꯣꯏꯕ ꯋꯥꯐꯝꯗꯤ ꯑꯩꯈꯣꯏ ꯀꯟꯇꯦꯛꯁꯇꯗꯤ ꯐꯨꯔꯨꯞꯀꯤ ꯁꯛꯇꯝ ꯉꯥꯛꯅ, ꯐꯨꯔꯨꯞꯀꯤ ꯏꯀꯥꯏ ꯈꯨꯝꯅꯕ ꯉꯥꯛꯅ ꯍꯤꯡꯕ ꯉꯝꯕ ꯑꯗꯨꯅꯦꯕ ꯑꯩꯈꯣꯏ꯫ ꯉꯁꯤꯗꯤ ꯑꯅꯤꯃꯛꯁꯦ ꯑꯩꯈꯣꯏꯗ ꯑꯣꯏꯗꯦꯕ꯫ ꯑꯩꯈꯣꯏ ꯐꯨꯔꯨꯞꯀꯤ ꯁꯛꯇꯝ ꯀꯩꯗꯧꯔꯦ ꯃꯌꯥꯝꯅ ꯍꯦꯟꯅ ꯈꯪꯉꯦ꯫ ꯃꯤꯇꯣꯞ ꯃꯌꯥꯝ ꯑꯃ ꯍꯥꯏꯆꯜꯂꯛꯄꯗꯒꯤ ꯉꯁꯤꯗꯤ ꯃꯤ ꯂꯥꯈ 30ꯁꯨ ꯐꯥꯗꯕ, ꯑꯩꯅ ꯃꯃꯥꯡꯗ ꯍꯥꯏꯈꯤꯕꯗꯣ, ꯃꯤ ꯂꯥꯈ 30ꯁꯨ ꯐꯥꯗꯕ ꯑꯩꯈꯣꯏꯒꯤ ꯄꯣꯄꯨꯂꯦꯁꯟꯁꯤꯗ ꯃꯤ ꯂꯥꯈ 8ꯃꯨꯛ ꯃꯤꯇꯣꯞ ꯑꯣꯏꯁꯤꯜꯂꯛꯑꯕꯅꯦꯕ꯫ ꯑꯣꯜꯔꯦꯗꯤ ꯑꯄꯤꯛꯄ ꯐꯨꯔꯨꯞꯁꯤꯡ, ꯅꯥꯒꯥꯁꯤꯡ, ꯑꯇꯩ ꯀꯨꯀꯤꯁꯤꯡꯁꯤ ꯃꯥꯏꯅꯣꯔꯤꯇꯤ ꯑꯣꯏꯔꯝꯅꯦ꯫ ꯑꯃꯔꯣꯝꯗꯀꯣ, ꯃꯩꯇꯩꯁꯤꯡꯁꯨ ꯃꯥꯏꯅꯣꯔꯤꯇꯤ ꯑꯣꯏꯒꯗꯧꯕ ꯀꯨꯏꯗ꯭ꯔꯦ꯫ ꯌꯥꯝ ꯁꯦꯡꯅ ꯍꯥꯏꯔꯕꯗ ꯇꯝꯄꯥꯛꯁꯤꯗꯩꯗ ꯐꯨꯖꯤꯜꯂꯛꯏꯕ ꯃꯤꯇꯣꯞꯁꯤꯡꯒꯤ ꯀꯩꯅꯣꯁꯤꯗꯤ ꯑꯀꯤꯕ ꯐꯪꯕꯅꯤ꯫ ꯍꯧꯖꯤꯛꯁꯤ ꯏꯟꯗꯤꯌꯥꯗꯒꯤ ꯍꯥꯏꯖꯤꯜꯂꯛꯄ, ꯏꯟꯗꯤꯌꯥ ꯐꯥꯎꯔꯒ ꯍꯥꯏꯖꯤꯜꯂꯛꯄ ꯀꯣ, ꯑꯗꯒꯤ ꯁꯣꯝꯗ ꯔꯤꯁꯦꯟ ꯐꯦꯅꯣꯃꯦꯅꯥ ꯆꯍꯤ 15 20ꯁꯤ ꯃꯅꯨꯡꯗ ꯑꯋꯥꯡ ꯂꯩꯄꯥꯛꯇꯒꯤꯁꯨ ꯃꯌꯥꯝ ꯑꯃ ꯍꯥꯏꯖꯤꯜꯂꯛꯑꯦ ꯑꯩꯈꯣꯏ ꯆꯤꯡꯒꯤ ꯑꯀꯣꯏꯕ ꯁꯩꯁꯤꯗ ꯀꯣ, ꯃꯈꯣꯏꯒꯤ ꯃꯔꯤ ꯃꯇꯥ, ꯃꯆꯥ ꯃꯅꯥꯎꯁꯤꯡꯕꯨꯗꯤ ꯁꯣꯝꯗꯁꯨ ꯂꯩꯕ꯫ ꯑꯗꯨꯕꯨ ꯍꯧꯖꯤꯛꯀꯤ ꯀꯟꯇꯦꯛꯁꯇꯗꯤ ꯃꯤꯇꯣꯞ ꯑꯣꯏꯕ ꯍꯥꯏꯇꯥꯔꯦ ꯀꯣ꯫ ꯑꯩꯗꯤ ꯂꯩꯄꯥꯛꯀꯤ ꯏꯟꯇꯔꯅꯦꯁꯅꯦꯜ ꯕꯥꯎꯟꯗ꯭ꯔꯤ ꯑꯃꯅ ꯈꯥꯈ꯭ꯔꯕ ꯋꯥꯡ ꯋꯥꯡꯗ ꯂꯩꯕ ꯃꯆꯤꯟ ꯃꯅꯥꯎ ꯑꯣꯏꯕ ꯐꯨꯔꯨꯞꯁꯤꯡꯁꯨ ꯂꯩꯄꯥꯛꯀꯤ ꯏꯟꯇꯔꯅꯦꯁꯅꯦꯜ ꯂꯣꯒꯤ ꯆꯠꯅꯕꯤ ꯃꯇꯨꯡ ꯏꯟꯅ ꯃꯗꯨꯒꯤ ꯃꯤꯇꯣꯞꯅꯤ ꯅꯠꯇꯦ ꯍꯥꯏꯕ ꯂꯩꯅꯩꯗꯅ, ꯃꯗꯨꯒꯨꯝꯕꯁꯤꯡ ꯑꯁꯦ ꯑꯩꯈꯣꯏ ꯁꯤꯗꯗꯤ ꯂꯩꯇꯕ꯫ ꯃꯁꯤ ꯑꯩꯈꯣꯏꯒꯤ ꯐꯨꯔꯨꯞꯀꯤ ꯁꯛꯇꯝꯗ ꯐꯤꯖꯤꯀꯦꯜꯂꯤ ꯑꯩꯈꯣꯏꯁꯤꯡ ꯑꯁꯦ ꯃꯤꯇꯣꯞꯅ ꯂꯥꯛꯈꯤꯕ ꯌꯥꯕꯒꯤ, ꯀꯜꯆꯔꯦꯜꯂꯤ ꯑꯦꯁꯤꯃꯤꯂꯦꯠ ꯇꯧꯈꯤꯕ ꯌꯥꯕꯒꯤ ꯈꯨꯗꯣꯡꯊꯤꯕꯁꯤ ꯌꯥꯝ ꯆꯥꯎꯅ ꯂꯩ꯫ ꯍꯧꯖꯤꯛ ꯔꯦꯜ ꯒꯥꯔꯤ ꯂꯥꯛꯁꯤꯜꯂꯅꯤ꯫ ꯖꯤꯔꯤꯕꯥꯝꯗꯒꯤ ꯔꯦꯜ ꯒꯥꯔꯤ ꯃꯥꯂꯣꯝꯒꯤ ꯁ꯭ꯇꯦꯁꯟ ꯌꯧꯕꯒꯤ ꯄꯔꯦꯡ ꯁꯤꯗꯩꯁꯤꯗ ꯂꯥꯛꯀꯗꯧꯔꯤꯁꯦ ꯀꯣꯂꯣꯅꯥꯏꯖꯦꯁꯟꯒꯤꯅꯤ꯫ ꯃꯁꯤꯗꯩꯁꯤꯗ ꯑꯩꯈꯣꯏ ꯃꯩꯇꯩ ꯃꯆꯥ, ꯆꯤꯡꯃꯤ ꯃꯆꯥ ꯀꯅꯥꯒꯨꯝꯕ ꯑꯝꯇ ꯊꯣꯛꯑꯒ ꯃꯗꯩꯗ ꯐꯠꯇ ꯍꯥꯎꯗꯤ ꯈꯣꯝꯗ ꯈꯣꯠꯇꯅ ꯍꯤꯡꯕꯁꯦ ꯂꯩꯔꯣꯏ, ꯊꯣꯛꯑꯣꯏꯕ꯫ ꯑꯗꯣ ꯑꯁꯣꯝꯗꯒꯤ ꯂꯥꯛꯀꯗꯧꯔꯤꯕ ꯃꯌꯥꯝꯁꯤꯗꯤ ꯏꯟꯗꯤꯌꯥꯒꯤ ꯔꯦꯜꯋꯦ ꯁ꯭ꯇꯦꯁꯟꯗ ꯂꯩꯔꯝꯕ ꯃꯌꯥꯝ, ꯆꯪꯅꯤ ꯐꯤꯅꯤ ꯃꯌꯥꯝ ꯍꯥꯏꯖꯤꯜꯂꯛꯇꯅ ꯄ꯭ꯂꯥꯁꯇꯤꯛ ꯈꯜꯂꯒ ꯁ꯭ꯂꯝ ꯃꯌꯥꯝ ꯑꯃ ꯁꯟꯗꯣꯔꯛꯀꯅꯤ꯫ ꯅꯤꯡꯇꯝꯕ ꯂꯩꯄꯥꯛ ꯑꯃꯗ ꯄꯨꯜꯂꯦ ꯍꯥꯏꯗꯅ ꯑꯩꯈꯣꯏ ꯅꯤꯡꯇꯝꯕꯒꯤ ꯁꯣꯔ ꯍꯣꯟꯕ ꯐꯪꯉꯕ꯭ꯔꯥ ꯍꯥꯏꯕꯗꯣ ꯑꯩꯗꯤ ꯃꯗꯨ ꯐꯪꯗ꯭ꯔꯤꯅ ꯍꯥꯏꯅꯤꯡꯉꯤ꯫ ꯃꯔꯝꯗꯤ ꯑꯩꯈꯣꯏ ꯋꯥꯈꯜꯗ ꯅꯦ ꯇꯥꯗꯕ ꯐꯤꯕꯝ ꯑꯃ ꯂꯩꯌꯦꯕ ꯀꯣ꯫ ꯅꯣꯡꯃꯒꯤ ꯆꯔꯥ ꯑꯅꯤꯒꯤ ꯋꯥꯐꯝ ꯈꯛꯇ ꯅꯠꯇꯅ ꯑꯩꯈꯣꯏꯁꯦ ꯑꯩꯈꯣꯏ ꯐꯨꯔꯨꯞ ꯑꯃ ꯑꯣꯏꯅ ꯍꯤꯡꯕ ꯉꯝꯈꯤꯒꯗ꯭ꯔꯥ ꯍꯥꯏꯕꯁꯦ ꯃꯁꯤ ꯌꯥꯝ ꯆꯥꯎꯕ ꯋꯥꯍꯪ ꯑꯣꯏꯔꯤꯕ꯫ ꯑꯗꯨ ꯃꯁꯤꯒꯤ ꯋꯥꯐꯝꯁꯤꯗꯤ ꯇꯨꯡꯗ ꯍꯧꯔꯛꯄ ꯃꯤꯔꯣꯜꯅ ꯂꯧꯔꯛꯄ ꯐꯤꯔꯦꯞꯇꯣ ꯑꯗꯨꯒꯤ ꯃꯈꯥ ꯄꯣꯟꯒꯅꯤ ꯍꯥꯏꯅ ꯈꯜꯂꯤ꯫ Thank you.